ꯊꯣꯏꯕꯤꯗꯨ ꯃꯍꯥꯛꯀꯤ ꯀꯥꯗ ꯆꯪꯉꯛꯇꯨꯅ ꯇꯨꯃꯤꯟꯅ ꯐꯃꯨꯡꯗ ꯇꯥꯁꯤꯟꯗꯨꯅ ꯐꯝꯃꯤ꯫ ꯋꯥꯈꯜꯗꯁꯨ ꯃꯑꯣꯟ ꯃꯑꯣꯟ ꯈꯟꯕ ꯍꯧꯔꯛꯏ꯫ "ꯑꯩ ꯍꯤꯡꯅꯤꯡꯉꯤ, ꯑꯩ ꯍꯤꯡꯅꯤꯡꯉꯤ꯫ ꯀꯔꯝꯕ ꯑꯅꯥꯕꯕꯨ ꯑꯣꯏꯔꯤꯒꯕ? ꯙꯥꯔꯥꯁ, ꯀꯔꯤꯒꯤꯅꯣ ꯅꯪꯅ ꯅꯪꯒꯤ ꯑꯅꯥꯕꯒꯤ ꯃꯔꯝꯗ ꯂꯣꯠꯂꯤꯕꯁꯤꯕꯣ? ꯑꯩꯕꯨꯁꯨ ꯈꯪꯍꯟꯕꯤꯌꯨꯕ, ꯑꯩ ꯌꯥꯝ ꯈꯪꯅꯤꯡꯉꯦ꯫ ꯙꯥꯔꯥꯁ, ꯅꯪ ꯍꯤꯡꯈꯨꯑꯣ꯫ ꯑꯩꯒꯤꯗꯃꯛ ꯈꯜꯂꯒ ꯅꯪ ꯍꯤꯡꯉꯣ꯫ ꯅꯪ ꯌꯥꯎꯗ꯭ꯔꯕꯗꯤ ꯑꯩ ꯍꯤꯡꯕ ꯉꯝꯃꯣꯏꯌꯦ꯫ ꯙꯥꯔꯥꯁ ꯂꯩꯔꯝꯕꯒꯤ ꯑꯩꯅ ꯉꯁꯤ ꯏꯈꯧ ꯄꯣꯡꯅ ꯕꯤꯔꯖꯤꯠꯀꯤ ꯃꯃꯥꯡꯗ ꯂꯥꯎꯕ ꯉꯝꯂꯤꯕꯅꯦ꯫ ꯊꯥ 6 ꯈꯛꯇ ꯅꯠꯇꯤꯌꯦ, ꯄꯨꯟꯁꯤ ꯆꯨꯞꯄꯒꯤ ꯑꯩꯒꯤ ꯏꯅꯥꯛꯇ ꯂꯦꯡꯗꯅ ꯂꯩꯕꯤꯌꯣ꯫ ꯙꯥꯔꯥꯁ, ꯅꯪ ꯂꯩꯇ꯭ꯔꯕꯗꯤ ꯑꯩꯁꯨ ꯍꯤꯡꯂꯣꯏꯌꯦ꯫" ꯊꯣꯏꯕꯤꯗꯨ ꯍꯤꯛ ꯍꯤꯛ ꯀꯞꯄꯤ꯫ ꯉꯁꯥꯏ ꯊꯣꯏꯕꯤꯅ ꯆꯪꯈꯤꯕ ꯃꯑꯣꯡꯗꯨꯗ ꯔꯥꯖꯁꯨ ꯆꯤꯡꯅꯗꯨꯅ ꯂꯩꯕꯒ ꯊꯣꯏꯕꯤꯅ ꯇꯧꯔꯝꯂꯤꯕ ꯃꯑꯣꯡꯗꯨ ꯎꯕꯗ ꯔꯥꯖ ꯃꯈꯣꯡ ꯑꯗꯨ ꯊꯣꯡꯖꯤꯜ ꯀꯥꯟꯁꯤꯟꯕ ꯉꯝꯗ꯭ꯔꯦ꯫ ꯄꯤ ꯊꯥꯡꯂꯕ ꯃꯤꯠꯁꯅꯥ ꯑꯅꯤꯗꯨꯅ ꯊꯣꯏꯕꯤꯗ ꯃꯨꯟꯅ ꯌꯦꯡꯗꯨꯅ ꯂꯩ꯫ ꯊꯣꯏꯕꯤꯁꯨ ꯃꯃꯥꯏꯗꯨ ꯍꯥꯏꯐꯦꯠ ꯂꯩꯊꯣꯔꯛꯄꯗ ꯔꯥꯖ ꯂꯦꯞꯇꯨꯅ ꯂꯩꯔꯝꯕꯗꯨ ꯎꯕꯗ ꯈꯪꯄ꯭ꯔꯦꯛ ꯈꯪꯉꯤ꯫ ꯃꯄꯤꯗꯨ ꯑꯃꯨꯛ ꯁꯠ ꯁꯠ ꯑꯃꯨꯛ ꯇꯩꯊꯣꯛꯏ꯫ ꯅꯣꯛꯐꯦꯠ ꯇꯧꯔꯒ ꯔꯥꯖꯄꯨ ꯀꯧꯔꯛꯏ꯫ "ꯙꯥꯔꯥꯁ, ꯀꯩ ꯂꯩꯔꯒꯦ? ꯇꯥꯃꯣꯅ ꯀꯧꯕ꯭ꯔꯣ? ꯑꯩ ꯂꯥꯛꯑꯒꯦ꯫" ꯁꯤ ꯍꯥꯏꯔꯒ ꯐꯃꯨꯡꯗꯒꯤ ꯀꯨꯝꯊꯔꯛꯇꯨꯅ ꯊꯣꯡ ꯂꯩꯔꯤꯕ ꯑꯗꯣꯝꯗ ꯄ꯭ꯔꯞ ꯄ꯭ꯔꯞ ꯂꯥꯛꯏ꯫ "ꯊꯣꯏꯕꯤ꯫" "ꯙꯥꯔꯥꯁ, ꯀꯩ ꯍꯥꯏꯒꯦ?" "ꯀꯩꯒꯤꯅꯣ ꯅꯪꯅ ꯀꯞꯄꯤꯗꯣ?" "ꯀꯞꯇꯦꯗ꯫" "ꯊꯣꯏꯕꯤ, ꯑꯣꯏꯗꯕ ꯉꯥꯡꯒꯅꯨ꯫" "ꯙꯥꯔꯥꯁ, ꯑꯩ ꯈꯪꯗꯦꯗ ꯀꯩ ꯍꯥꯏꯗꯣꯏꯅꯣ꯫" "ꯍꯥꯏꯔꯛꯑꯣ꯫" "ꯙꯥꯔꯥꯁꯀꯤ ꯑꯅꯥꯕꯁꯦ ꯀꯩꯅꯣ?" ꯔꯥꯖꯁꯨ ꯊꯣꯏꯕꯤꯗ ꯉꯁꯥꯏꯗꯒꯤ ꯃꯨꯟꯅ ꯌꯦꯡꯗꯨꯅ ꯂꯩꯔꯝꯕꯅꯤ꯫ ꯊꯣꯏꯕꯤꯒꯤ ꯋꯥꯍꯪꯗꯨꯗ ꯈꯣꯡꯐꯝ ꯈꯖꯤꯛ ꯍꯜꯂꯤ꯫ "ꯍꯥꯏꯌꯣ ꯙꯥꯔꯥꯁ꯫" "ꯊꯣꯏꯕꯤ, ꯑꯩ ꯌꯥꯝ ꯈꯪꯅꯤꯡꯉꯤ꯫ ꯙꯥꯔꯥꯁꯀ ꯇꯥꯃꯣꯒꯅ ꯁꯥꯟꯅꯈꯤꯕ ꯋꯥꯔꯤꯗꯣ ꯑꯩ ꯇꯥꯍꯧꯏ꯫ ꯍꯥꯏꯌꯣ ꯙꯥꯔꯥꯁ꯫" "ꯊꯣꯏꯕꯤ, ꯑꯩ ꯀꯣꯟꯅ ꯍꯥꯏꯒꯦꯁꯦ꯫" ꯊꯣꯏꯕꯤꯁꯨ ꯂꯥꯎꯈꯠꯂꯛꯏ꯫ "ꯌꯥꯔꯣꯏ, ꯀꯣꯟꯅ ꯍꯥꯏꯕ ꯌꯥꯔꯣꯏ꯫ ꯍꯧꯖꯤꯛ ꯍꯥꯏꯒꯗꯧꯕꯅꯦ꯫" "ꯊꯣꯏꯕꯤ꯫" "ꯀꯩꯒꯤꯅꯣ ꯙꯥꯔꯥꯁꯅ ꯋꯥ ꯂꯣꯠꯂꯤꯁꯦ? ꯑꯩꯅ ꯈꯪꯕꯗ ꯌꯥꯝ ꯑꯀꯥꯏꯕ ꯑꯣꯏꯔꯕ꯭ꯔꯥ? ꯐꯔꯦ, ꯑꯣꯏꯔꯒꯗꯤ ꯑꯩ ꯀꯔꯤꯝꯇ ꯍꯥꯏꯔꯛꯑꯔꯣꯏ꯫ ꯑꯩ ꯙꯥꯔꯥꯁꯇ ꯋꯥ ꯑꯃꯠꯇ ꯍꯪꯉꯔꯣꯏ꯫" ꯁꯤ ꯍꯥꯏꯔꯒ ꯊꯣꯏꯕꯤꯗꯨ ꯃꯃꯥꯏ ꯂꯩꯊꯣꯔꯛꯏ꯫ ꯔꯥꯖꯁꯨ ꯇꯧꯐꯝ ꯈꯪꯗ ꯀꯔꯤ ꯍꯥꯏꯗꯣꯏꯅꯣꯁꯨ ꯈꯪꯗꯅ ꯇꯨꯃꯤꯟꯅ ꯂꯦꯞꯄꯤ꯫ ꯁꯨꯝ ꯂꯦꯞꯄꯝꯕꯗꯒꯤ ꯔꯥꯖ ꯊꯣꯏꯕꯤꯒꯤ ꯄꯥꯝꯕꯣꯝ ꯑꯅꯤꯗꯨ ꯆꯦꯖꯦꯠ ꯄꯥꯏꯁꯤꯜꯂꯛꯏ꯫ ꯑꯗꯨꯒ ꯃꯉꯣꯟꯂꯣꯝꯗ ꯑꯣꯟꯁꯤꯜꯂꯛꯏ꯫ ꯊꯣꯏꯕꯤ, ꯑꯩ ꯋꯥ ꯍꯥꯏꯒꯦꯁꯦ꯫ ꯊꯣꯏꯕꯤꯁꯨ ꯃꯃꯥꯏꯗꯨ ꯇꯞꯅ ꯅꯣꯟꯈꯠꯂꯛꯏ꯫ ꯄꯤꯔꯥꯡꯇꯅ ꯊꯨꯝꯃꯠꯂꯕ ꯃꯃꯤꯠ ꯑꯅꯤꯗꯨꯅ ꯔꯥꯖꯇ ꯅꯨꯡꯁꯤꯅ ꯌꯦꯡꯂꯛꯏ꯫ ꯔꯥꯖꯅ ꯊꯣꯏꯕꯤꯒꯤ ꯃꯄꯤ ꯑꯗꯨ ꯇꯩꯊꯣꯛꯄꯤꯔꯗꯨꯅ ꯃꯈꯨꯠ ꯑꯗꯨꯅ ꯈꯖꯥꯏꯗ ꯊꯝꯂꯗꯨꯅ ꯍꯥꯏꯔꯛꯏ꯫ ꯊꯣꯏꯕꯤ, ꯑꯩꯅ ꯅꯉꯣꯟꯗ ꯑꯩꯒꯤ ꯑꯅꯥꯕꯒꯤ ꯃꯔꯝꯗ ꯂꯣꯠꯂꯤꯕꯁꯦ ꯅꯪꯕꯨ ꯅꯨꯡꯁꯤꯕꯒꯤꯅꯦ꯫ ꯅꯉꯣꯟꯗ ꯑꯩꯒꯤ ꯑꯋꯥꯕꯁꯦ ꯑꯃꯨꯛ ꯍꯥꯞꯍꯟꯅꯤꯡꯗꯤꯌꯦ, ꯊꯣꯏꯕꯤ꯫ ꯗꯥ ꯔꯥꯖ, ꯍꯥꯏꯌꯣ꯫ ꯑꯩꯁꯦ꯫ ꯁꯅꯥꯇꯣꯝꯕꯅ, ꯔꯥꯖ, ꯄꯥꯕꯨꯡ ꯐꯣꯟ ꯇꯧꯔꯛꯑꯦ꯫ ꯍꯥꯏꯅꯤꯡꯗ ꯍꯥꯏꯅꯤꯡꯗ ꯍꯥꯏꯗ ꯌꯥꯗꯕꯒꯤ ꯍꯥꯏꯒꯦ ꯇꯧꯔꯝꯕ ꯋꯥꯗꯨ ꯁꯅꯥꯇꯣꯝꯕꯅ ꯀꯧꯔꯛꯄꯗꯨꯗ ꯇꯥꯟ ꯆꯞ ꯆꯥꯈ꯭ꯔꯦ꯫ ꯏꯔꯨꯖꯅꯤꯡꯕꯒ ꯊꯣꯡꯒꯥ ꯇꯦꯛꯈꯤꯕꯒ ꯆꯞ ꯃꯥꯟꯅꯈ꯭ꯔꯦ꯫ ꯔꯥꯖꯅ, ꯂꯥꯛꯑꯦ ꯚꯥꯏ꯫ ꯊꯣꯏꯕꯤ, ꯑꯩ ꯄꯥꯕꯨꯡꯅ ꯐꯣꯟ ꯇꯧꯔꯛꯏꯁꯦ ꯀꯔꯤ ꯂꯩꯔꯒꯦ ꯑꯝꯇ ꯍꯪꯉꯨꯈꯤꯒꯦ꯫ ꯔꯥꯖꯁꯨ ꯊꯣꯏꯕꯤꯗ ꯇꯨꯡ ꯍꯟꯅ ꯌꯦꯡ ꯌꯦꯡꯗꯨꯅ ꯆꯠꯈ꯭ꯔꯦ꯫ ꯊꯣꯏꯕꯤꯅ ꯅꯤꯡꯕ ꯀꯥꯏꯅ ꯅꯤꯡꯉꯝꯗꯕ ꯃꯤꯠꯌꯦꯡ ꯑꯃꯒ ꯂꯣꯏꯅꯅ ꯔꯥꯖꯅ ꯆꯠꯈꯤꯕ ꯃꯥꯏꯀꯩꯗ ꯃꯃꯤꯠ ꯀꯨꯞꯇꯕ ꯃꯈꯩ ꯄꯤꯔꯥꯡ ꯏꯔꯣꯏꯅꯅ ꯌꯦꯡꯗꯨꯅ ꯂꯩꯍꯧꯏ꯫ ꯑꯁꯨꯝꯅ ꯑꯁꯨꯝ ꯍꯧꯈꯤꯕꯅ ꯊꯣꯏꯕꯤꯁꯨ ꯁ꯭ꯀꯨꯜ ꯀꯥꯕ ꯍꯧꯔꯦ꯫ ꯆꯟꯕꯤꯁꯨ ꯃꯥꯒ ꯄꯨꯟꯅ ꯇꯝꯂꯝꯃꯤ꯫ ꯅꯨꯃꯤꯠꯇꯨ ꯑꯍꯥꯟꯕ ꯀ꯭ꯂꯥꯁ ꯍꯧꯕ ꯅꯨꯃꯤꯠꯅꯤ꯫ ꯆꯟꯕꯤꯅ, "ꯋꯥꯎ!" ꯊꯣꯏꯕꯤꯅ, "ꯀꯩꯗꯧꯔꯒꯦ?" "ꯅꯪ ꯉꯁꯤ ꯈꯨꯐꯖꯁꯤ꯫ ꯀꯔꯤ ꯆꯥꯔꯛꯀꯦ? ꯌꯥꯝ ꯐꯖꯩꯌꯦꯕ꯫" "ꯏꯁ, ꯑꯩꯗꯤ ꯀꯩ ꯀꯩꯒ ꯃꯥꯜꯂꯨꯔꯦ꯫ ꯑꯗꯨꯒ ꯇꯥꯅꯤꯡꯗꯦꯀꯣ꯫" "ꯑꯁꯦꯡꯕꯅꯦ ꯊꯣꯏꯕꯤ, ꯅꯪ ꯉꯁꯤ ꯌꯥꯝ ꯐꯖꯩꯌꯦ, ꯂꯩꯁꯥꯕꯤ ꯌꯥꯝ ꯃꯥꯜꯂꯦ꯫" ꯊꯣꯏꯕꯤ ꯅꯣꯛꯐꯦꯠ ꯇꯃꯛ ꯇꯧꯔꯛꯏ꯫ ꯆꯟꯕꯤꯅ, "ꯅꯪ ꯀꯅꯥꯒ ꯂꯥꯛꯀꯦ?" "ꯗꯥ ꯔꯥꯖꯀ ꯂꯥꯛꯑꯦ꯫" "ꯁꯦꯁ, ꯌꯥꯗꯦꯀꯣ꯫" "ꯚꯥꯞ ꯐꯅꯨ ꯏꯕꯦꯝꯃ, ꯇꯥꯃꯣꯒ ꯂꯥꯛꯄꯅꯦ꯫ ꯑꯗ ꯇꯥꯃꯣꯁꯨ ꯊꯦꯡꯉꯦ ꯍꯥꯏꯗꯨꯗ ꯗꯥ ꯔꯥꯖꯇ ꯐꯣꯟ ꯇꯧꯕꯅꯦ꯫ ꯂꯝꯕꯤꯁꯨ ꯄꯨꯟꯕꯒꯤ ꯂꯥꯛꯃꯤꯟꯅꯕꯅꯤꯀꯣ꯫" "ꯍꯥꯏꯁꯨ ꯍꯥꯏꯕꯅꯤ ꯊꯣꯏꯕꯤ, ꯗꯥ ꯔꯥꯖꯁꯦ ꯌꯥꯝ ꯐꯩꯀꯣ꯫" "ꯎꯝ, ꯐꯩꯌꯦ꯫ ꯃꯥꯒꯨꯝꯕ ꯅꯨꯄꯥ ꯑꯃ ꯄꯥꯝꯃꯦ꯫ ꯑꯩꯅ ꯉꯥꯎꯖꯔꯝꯕꯅꯤ, ꯅꯪꯒ ꯀꯣꯏꯅ ꯂꯩꯔꯝꯃꯦ꯫ ꯑꯩꯗꯤ ꯍꯣꯞꯇ ꯕꯤꯗꯥꯏ ꯇꯥꯍꯧꯔꯦ꯫ ꯑꯁ, ꯈꯨꯍꯥꯏꯒꯗꯤ ꯄꯦꯜꯂꯤꯍꯦ꯫ ꯐꯥꯒꯤ ꯅꯠꯇꯦ, ꯁꯛꯊꯤꯕꯤ꯫ ꯍꯣꯏꯁꯦ, ꯍꯣꯏꯁꯦ, ꯗꯥ ꯔꯥꯖꯇꯒꯤ ꯍꯦꯟꯅ ꯒ꯭ꯌꯥꯟ ꯇꯥꯕ ꯑꯃ ꯐꯪꯖꯔꯣꯀꯣ꯫ ꯌꯥꯔꯦꯗꯅ, ꯀ꯭ꯂꯥꯁꯔꯨꯝꯗ ꯑꯝꯇ ꯍꯪꯉꯨꯁꯤ ꯂꯥꯛꯑꯣ꯫ ꯑꯁ, ꯃꯤ ꯈꯨꯌꯥꯝꯁꯦ ꯀꯤꯕ ꯑꯃ ꯌꯥꯎꯏꯍꯦ꯫ ꯆꯟꯕꯤ, ꯑꯁꯤꯗ ꯄꯔꯦꯡ ꯄꯔꯦꯡ ꯀꯥꯈ꯭ꯔꯤꯁꯦ ꯃꯥꯜꯂꯦ꯫ ꯑꯁ꯭ꯋꯥꯏꯗ ꯍꯪꯉꯨꯁꯤ ꯂꯥꯛꯑꯣ꯫ ꯃꯊꯛꯇ ꯀꯥꯔꯒ ꯑꯍꯥꯟꯕꯩ ꯔꯨꯝꯁꯤꯗ ꯆꯪꯉꯣ꯫ ꯑꯅꯤꯗꯨ ꯆꯠꯂꯝꯕꯗꯒꯤ ꯆꯞ ꯂꯦꯞꯄꯤ꯫ ꯍꯥꯏꯅꯔꯨꯕ ꯇꯧꯗꯅ ꯑꯃꯨꯛꯇꯪꯗ ꯄꯨꯂꯞ ꯃꯅꯤꯡꯂꯣꯝꯗ ꯌꯦꯡꯊꯣꯔꯛꯏ꯫ ꯁꯛꯇꯝ ꯑꯗꯨ ꯎꯕꯗ ꯑꯅꯤꯃꯛ ꯁꯠ ꯌꯦꯡꯅꯩ꯫ ꯕ꯭ꯔꯤꯖꯤꯠꯅ, "ꯑꯁꯤꯗꯅꯦ, ꯆꯪꯉꯣ꯫" ꯆꯟꯕꯤꯅ, "ꯅꯪ ꯁꯤꯗ?" "ꯍꯣꯏ, ꯉꯛꯏꯔꯣ?" "ꯉꯛꯎꯅꯨꯗ, ꯆꯪꯁꯤꯜꯂꯛꯑꯣ, ꯑꯩꯁꯨ ꯆꯪꯗꯣꯏꯅꯦ꯫" ꯑꯅꯤꯗꯨ ꯍꯣꯏ ꯃꯥꯏ ꯍꯥꯏꯅꯗꯦ, ꯇꯨꯃꯤꯟꯅ ꯑꯗꯨꯝ ꯏꯟꯅꯩ꯫ "ꯆꯟꯕꯤ, ꯀꯩ ꯃꯊꯦꯜ ꯆꯥꯔꯛꯀꯦ?" "ꯍꯋꯥꯏꯅꯤ, ꯅꯣꯏꯗꯤ?" "ꯁꯧꯒ꯭ꯔꯤ꯫ ꯊꯣꯏꯕꯤ, ꯅꯣꯏꯒꯤꯗꯤ?" "ꯀꯥꯡꯁꯣꯏ꯫" ꯈꯣꯟ ꯈꯤꯇꯪ ꯋꯥꯡꯇꯛꯅ ꯈꯨꯝꯂꯛꯈꯤꯕꯅꯤ꯫ ꯃꯗꯨ ꯇꯥꯕꯗ ꯕ꯭ꯔꯤꯖꯤꯠꯇꯨ ꯊꯣꯏꯕꯤꯗ ꯍꯥꯏꯐꯦꯠ ꯌꯦꯡꯂꯛꯏ꯫ ꯋꯥ ꯃꯈꯥꯗꯤ ꯇꯥꯔꯨꯗ꯭ꯔꯦ꯫ ꯍꯧꯖꯤꯛꯁꯨ ꯀ꯭ꯂꯥꯁ ꯌꯧꯔꯦ꯫ ꯕ꯭ꯔꯤꯖꯤꯠꯅ, "ꯅꯣꯏꯁꯨ ꯐꯝꯃꯨꯔꯣꯀꯣ, ꯑꯩꯁꯨ ꯑꯁꯣꯝꯗ ꯐꯝꯃꯨꯔꯒꯦ꯫" ꯆꯟꯕꯤꯅ, "ꯍꯣꯏ, ꯍꯣꯏ꯫" ꯃꯤꯅꯧ ꯉꯥꯛꯇ ꯑꯣꯏꯕꯅ ꯋꯥ ꯂꯥꯡ ꯀꯌꯥ ꯉꯥꯡꯅꯔꯝꯗꯦ꯫ ꯃꯥꯒꯤ ꯃꯥꯒꯤ ꯐꯝꯐꯝ ꯊꯣꯛꯄ ꯑꯗꯨꯝ ꯐꯝꯃꯝꯃꯤ꯫ ꯆꯟꯕꯤꯒ ꯊꯣꯏꯕꯤꯒꯁꯨ ꯑꯍꯥꯡꯕ ꯑꯃ ꯌꯦꯡꯗꯨꯅ ꯐꯝꯊꯔꯦ꯫ ꯆꯟꯕꯤꯅ, "ꯑꯁꯤꯅ ꯑꯃꯨꯛ ꯀꯃꯥꯏ ꯌꯥꯎꯔꯝꯃꯤꯕ? ꯄꯦꯜꯂꯕꯅꯤꯗ ꯑꯩ꯫" ꯊꯣꯏꯕꯤꯅ, "ꯑꯩꯁꯨ ꯈꯪꯗꯤꯌꯦ꯫ ꯇꯜꯂꯤꯍꯦ ꯑꯁꯤ ꯃꯤꯁꯦ ꯑꯩꯗꯤ꯫ ꯀꯔꯤ ꯑꯃꯨꯛ ꯍꯥꯏꯔꯛꯇꯣꯏꯖꯥꯠꯅꯣ ꯍꯟꯗꯛꯅ?" "ꯀꯔꯤꯕꯨ ꯍꯥꯏꯔꯛꯅꯤꯒꯦ? ꯍꯥꯏꯔꯛꯑꯁꯨ ꯑꯩꯅ ꯉꯝꯃꯅꯤ ꯍꯟꯗꯛꯇꯤ꯫ ꯊꯣꯏꯕꯤ, ꯑꯁꯤ ꯃꯀꯣꯛ ꯆꯥꯛꯄꯅꯦ꯫ ꯀꯅꯥ ꯈꯪꯅꯤ ꯑꯃꯨꯛ ꯍꯧꯔꯛꯑꯗꯤ? ꯑꯩꯅ ꯄꯤꯈꯤꯕ ꯀꯣꯟꯗꯤꯁꯟꯗꯣ ꯂꯥꯟꯕ ꯉꯝꯁꯨ ꯉꯝꯗꯅ꯫ ꯑꯗꯨꯕꯣꯕ, ꯑꯉꯥꯎꯕꯅꯤꯅ ꯑꯃꯨꯛ ꯍꯧꯔꯛꯀꯗ꯭ꯔꯥ ꯁꯤꯅꯤ꯫ ꯑꯁ, ꯁꯤꯒꯤ ꯋꯥꯁꯦ ꯇꯣꯛꯁꯤꯗ꯫ ꯑꯩ ꯏ ꯀꯥꯒꯦ ꯇꯧꯔꯛꯏ꯫" ꯆꯟꯕꯤꯁꯨ ꯇꯨꯃꯤꯟꯅ ꯂꯩꯈ꯭ꯔꯦ꯫ ꯑꯁꯨꯝꯅ ꯀ꯭ꯂꯥꯁ ꯂꯣꯏꯔꯗꯨꯅ ꯃꯌꯥꯝꯗꯨ ꯃꯍꯩ ꯃꯍꯩ ꯊꯣꯛꯅꯔꯛꯂꯦ꯫ ꯊꯣꯏꯕꯤꯒ ꯆꯟꯕꯤꯒꯁꯨ ꯊꯣꯔꯛꯇꯨꯅ ꯒꯦꯠꯇ ꯂꯧꯕ ꯂꯥꯛꯄ ꯉꯥꯏꯔꯤ꯫ ꯆꯟꯕꯤꯅ, "ꯅꯪꯒꯤꯗꯤ ꯂꯧꯕ ꯀꯅꯥ ꯂꯥꯛꯇꯣꯏꯅꯣ?" "ꯑꯩꯈꯣꯏ ꯇꯥꯃꯣ ꯂꯥꯛꯀꯦ ꯍꯥꯏꯗꯣꯏꯖꯥꯠꯂꯥ ꯈꯪꯗꯦꯕꯣ꯫ ꯄꯨꯡꯁꯨ ꯍꯥꯏꯍꯧꯗꯦ ꯑꯩꯗꯤ꯫" "ꯑꯩꯁꯨꯅꯦ꯫ ꯀꯃꯥꯏ ꯇꯧꯁꯤꯒꯦ? ꯆꯠꯈ꯭ꯔꯁꯤꯔꯣ ꯂꯥꯏꯟꯗ ꯑꯗꯨꯝ?" "ꯉꯥꯏꯈꯨꯋꯣ, ꯉꯥꯏꯍꯥꯛ ꯌꯦꯡꯈꯤꯁꯦ꯫" ꯇꯟꯖꯥꯗꯨꯗ ꯕꯤꯔꯖꯤꯠꯁꯨ ꯐꯠ ꯐꯥꯎꯖꯤꯜꯂꯛꯏ꯫ "ꯅꯣꯏꯗꯤ ꯍꯟꯈꯤꯔꯣꯏꯗ꯭ꯔꯣ?" ꯆꯟꯕꯤꯅ, "ꯍꯜꯂꯗꯣꯏꯅꯦ꯫" "ꯂꯧꯕꯗꯤ ꯂꯥꯛꯇ꯭ꯔꯤꯕꯣ?" "ꯂꯥꯛꯑꯅꯤ꯫" "ꯀꯨꯏꯅ ꯉꯥꯏꯕ ꯅꯨꯡꯉꯥꯏꯒꯗ꯭ꯔꯣ? ꯑꯩ ꯒꯥꯔꯤ ꯌꯥꯎꯔꯛꯏ, ꯕꯖꯥꯔ ꯐꯥꯎ ꯗ꯭ꯔꯣꯞ ꯇꯧꯔꯝꯃꯒꯦ, ꯂꯥꯛꯑꯣ꯫" ꯆꯟꯕꯤꯅ, "ꯌꯥꯔꯅꯤꯌꯦ ꯕ꯭ꯔꯤꯖꯤꯠ, ꯂꯥꯛꯆꯔꯅꯤ, ꯉꯥꯏꯍꯥꯛꯇꯪ ꯉꯥꯏꯔꯒꯦ꯫" "ꯌꯥꯔꯗ꯭ꯔꯅꯦ?" "ꯍꯣꯏ꯫" "ꯐꯔꯦ ꯐꯔꯦ, ꯑꯗꯨꯗꯤ ꯑꯩ ꯆꯠꯂꯒꯦꯀꯣ꯫" ꯕꯤꯔꯖꯤꯠ ꯍꯦꯛ ꯆꯠꯈꯤꯕꯒ ꯊꯣꯏꯕꯤꯗꯨ ꯃꯨꯔꯨꯝ ꯃꯨꯔꯨꯝ ꯁꯣꯜꯂꯛꯏ꯫ "ꯁꯛꯇꯥ ꯑꯁꯤꯒ ꯀꯔꯤ ꯆꯥꯒꯦꯅ ꯀꯧꯅꯤꯡꯉꯤꯅꯣ ꯈꯪꯗꯦꯕ, ꯅꯨꯡꯁꯤꯗꯕꯅ꯫ ꯊꯣꯏꯕꯤ, ꯑꯩꯗꯤ ꯀꯩꯅꯣꯝ ꯈꯜꯂꯤꯅꯦ꯫" "ꯀꯩꯅꯣ?" "ꯕꯤꯔꯖꯤꯠꯀꯤ ꯃꯑꯣꯡꯁꯦ ꯐꯤꯜꯝꯗꯒ ꯌꯥꯝ ꯌꯥꯎꯕ ꯕꯦꯠꯇꯣ ꯌꯥꯝ ꯃꯥꯜꯂꯤ꯫" "ꯀꯃꯥꯏ ꯃꯥꯜꯂꯤꯅꯣ?" "ꯐꯠꯇꯕ ꯇꯞꯇꯥꯏ ꯇꯧꯔꯝꯃꯒꯅꯦ, ꯑꯃꯨꯛ ꯑꯐꯕ ꯁꯥꯕꯗꯣ, ꯂꯥꯁꯇ ꯎꯆꯤꯗ ꯍꯟꯖꯤꯜꯂꯦꯅ ꯕꯦꯠ ꯑꯃꯨꯛ ꯑꯣꯜꯂꯛꯄꯗꯣ, ꯑꯗꯨꯃꯥꯏꯅ ꯇꯧꯗꯧꯕ ꯃꯥꯜꯂꯤꯀꯣ꯫ ꯉꯁꯤꯁꯦ ꯃꯥ ꯈꯨꯐ ꯑꯃ ꯇꯧꯏ, ꯒ꯭ꯌꯥꯟꯒꯁꯤ ꯄꯣꯞ ꯄꯣꯞ ꯇꯥꯏꯀꯣ꯫ ꯅꯪꯅ ꯃꯔꯣꯜ ꯑꯃ꯫" "ꯑꯁꯦꯡꯕꯅꯦ ꯑꯩꯅ ꯍꯥꯏꯁꯦ꯫ ꯆꯠꯂꯁꯤꯗ, ꯂꯧꯕꯗꯣ ꯂꯥꯛꯇꯧ ꯃꯥꯟꯗ꯭ꯔꯦꯕ꯫" "ꯉꯥꯏꯈꯣꯗ ꯅꯪꯕꯣ꯫" ꯍꯥꯏꯅꯔꯤꯉꯩ ꯇꯥꯟꯖꯥꯗꯨꯗ ꯔꯥꯖꯇꯨ ꯒꯥꯔꯤ ꯁꯠ ꯊꯧꯖꯤꯜꯂꯛꯏ꯫ ꯔꯥꯖꯅ, "ꯉꯥꯏꯕ ꯋꯥꯔꯝꯃꯅꯤ, ꯂꯥꯛꯑꯣ ꯂꯥꯛꯑꯣ꯫" ꯆꯟꯕꯤꯅ, "ꯁꯣꯝꯗ ꯃꯤ ꯋꯥꯟꯊꯅꯕ ꯌꯥꯎꯗꯣꯔꯦ꯫" "ꯇꯥꯌꯔ ꯄꯪꯆꯔ ꯑꯣꯏꯗꯅ ꯑꯃꯨꯛ ꯁꯦꯝꯃꯨꯔꯕ꯫" ꯊꯣꯏꯕꯤꯅ, "ꯇꯥꯃꯣꯗꯤ?" "ꯃꯥꯒꯤ ꯒꯥꯔꯤꯗꯨꯅꯦ ꯌꯥꯗꯗꯅ ꯁꯦꯝꯃꯤꯗꯣ꯫" "ꯇꯧꯔꯗꯧꯅꯤ, ꯒꯥꯔꯤ ꯑꯍꯟꯕ ꯂꯧꯕꯗꯤ ꯌꯥꯗꯦꯕ, ꯒꯥꯔꯤ ꯍꯅꯨꯕꯤꯗꯨꯒ ꯄꯛꯇꯕꯅ꯫" "ꯉꯥꯡꯗꯅ ꯁꯨꯝ ꯂꯩꯍꯦ, ꯀꯣꯛ ꯀꯣꯛ ꯀꯥꯔꯛꯑꯣ꯫ ꯑꯩꯁꯨ ꯑꯁꯣꯝꯗ ꯁꯅꯥꯇꯣꯝꯕ ꯉꯥꯏꯍꯧꯔꯤꯗꯣ ꯆꯠꯇꯧꯔꯤꯅꯦ꯫ ꯆꯟꯕꯤ, ꯅꯪꯁꯨ ꯂꯥꯛꯑꯣ꯫" "ꯍꯣꯏ ꯗꯥ ꯔꯥꯖ꯫" ꯑꯍꯨꯝꯗꯨꯅ ꯍꯔꯥꯎ ꯇꯌꯥꯝꯅ ꯅꯣꯛꯈꯦꯗꯅ ꯆꯠꯈꯤꯕꯗꯨ ꯎꯕꯗ ꯕ꯭ꯔꯤꯖꯤꯠꯇꯨ ꯃꯃꯤꯠ ꯈꯥꯅ ꯃꯌꯥ ꯀ꯭ꯔꯛ ꯀ꯭ꯔꯛ ꯆꯤꯛꯇꯨꯅ ꯌꯦꯡꯗꯨꯅ ꯂꯩꯍꯧꯏ꯫ ꯕ꯭ꯔꯤꯖꯤꯠꯅ, "ꯅꯪ ꯂꯩꯕꯅꯅꯤꯗꯅ ꯉꯁꯤ ꯑꯃꯁꯤꯅ ꯃꯁꯣꯡ ꯐꯜꯂꯤꯁꯦ꯫ ꯐꯩ, ꯑꯩꯅ ꯀꯔꯤ ꯇꯧꯕ ꯉꯝꯕꯒꯦ ꯍꯥꯏꯕꯗꯣ ꯅꯃꯤꯠ ꯊꯤꯠꯅ ꯌꯦꯡꯉꯨ ꯅꯣꯏ꯫ ꯍꯦꯔꯥ, ꯃꯤ ꯎꯁꯤꯠꯇꯕ ꯁꯥꯔꯗꯅ ꯑꯩꯅ ꯉꯝꯂꯣꯏꯗꯕ ꯀꯣꯟꯗꯤꯁꯟ ꯈꯔ ꯄꯤꯔꯛꯑꯒ ꯑꯩꯕꯨ ꯏꯀꯥꯏꯕ ꯄꯤꯔꯝꯕ꯫ ꯑꯗꯨ ꯑꯣꯏꯔꯕꯗꯤ ꯑꯩ ꯅꯪꯕꯨ ꯐꯥꯔꯒ ꯂꯧꯅꯤ꯫ ꯅꯪꯕꯨ ꯀꯅꯥꯅ ꯀꯟꯕ ꯉꯝꯕꯅꯣ ꯍꯥꯏꯕꯗꯣ ꯌꯦꯡꯕ ꯇꯥꯔꯦꯗꯅ꯫ ꯑꯗꯨꯕꯨ ꯊꯣꯏꯕꯤꯕꯨ ꯐꯥꯕ ꯍꯥꯏꯕꯁꯤ ꯑꯔꯥꯏꯕꯗꯤ ꯑꯣꯏꯔꯣꯏ꯫ ꯑꯁꯤꯒꯤ ꯃꯤꯅꯥꯏ ꯅꯨꯄꯤ ꯑꯃ ꯌꯥꯎꯔꯤꯁꯤꯅ ꯀꯣꯏꯁꯦꯟ ꯁꯦꯟꯅꯕꯅꯤꯅ ꯂꯥꯏꯅꯗꯤ ꯊꯣꯛꯑꯣꯏ꯫ ꯑꯗꯨꯕꯨ ꯑꯆꯦꯡꯕ ꯇꯥꯟꯖꯥ ꯑꯃꯗꯤ ꯂꯥꯛꯈꯤꯅꯤꯗꯅ, ꯃꯗꯨ ꯉꯥꯏꯕ ꯇꯥꯕꯅꯤ꯫" ꯁꯤ ꯍꯥꯏꯗꯨꯅ ꯒꯥꯔꯤꯗꯨ ꯁ꯭ꯇꯥꯔꯠ ꯇꯧꯗꯨꯅ ꯊꯧꯔꯒ ꯆꯠꯈ꯭ꯔꯦ꯫ ꯊꯥ ꯑꯃꯗꯒꯤ ꯑꯅꯤ, ꯑꯅꯤꯗꯒꯤ ꯑꯍꯨꯝ, ꯑꯍꯨꯝꯗꯒꯤ ꯃꯔꯤ, ꯑꯁꯨꯝ ꯑꯁꯨꯝ ꯍꯧꯈꯤꯕꯅ ꯊꯥ 8ꯃꯨꯛ ꯐꯥꯔꯛꯂꯦ꯫ ꯊꯣꯏꯕꯤꯁꯨ ꯃꯍꯥꯛꯀꯤ ꯁ꯭ꯀꯨꯜ ꯆꯥꯡ ꯅꯥꯏꯅ ꯑꯗꯨꯃꯛ ꯆꯠꯂꯤ꯫ ꯊꯤꯟꯗꯣꯛ ꯊꯤꯟꯖꯤꯟ ꯇꯧꯕꯒꯤ ꯐꯔꯛ ꯇꯥꯏ ꯍꯥꯏꯗꯨꯅ ꯁ꯭ꯀꯨꯜ ꯕꯁꯇ ꯆꯠꯂꯤ꯫ ꯔꯥꯖꯁꯨ ꯊꯥ 6ꯀꯤ ꯃꯇꯝ ꯊꯥꯔꯛꯂꯕꯁꯨ, ꯏꯁꯣꯔ ꯃꯍꯥꯛꯀꯤ ꯊꯧꯖꯥꯜꯅꯅꯤ ꯍꯥꯏꯗꯣꯏꯔꯥ, ꯅꯠꯇ꯭ꯔꯒ ꯊꯣꯏꯕꯤꯒꯤ ꯅꯨꯡꯁꯤꯕꯅ ꯄꯨꯟꯈꯤꯕꯅꯔꯥ, ꯊꯥ 2 ꯍꯦꯟꯗꯣꯛꯂꯗꯨꯐꯥꯎ ꯀꯔꯤꯁꯨ ꯊꯣꯏꯗꯣꯛꯄ ꯇꯧꯔꯝꯗꯦ꯫ ꯑꯗꯨꯕꯨ ꯃꯁꯥꯗꯨꯗꯤ ꯍꯥꯟꯅꯗꯒꯤ ꯈꯖꯤꯛ ꯁꯣꯟꯕ ꯍꯦꯟꯖꯤꯟꯕꯗꯧꯅ ꯇꯧꯔꯛꯏ꯫ ꯍꯥꯟꯅꯗꯧꯅ ꯄꯪꯆꯠꯇ ꯆꯠꯄꯗꯨ ꯃꯄꯥ ꯏꯕꯨꯡꯉꯣ ꯄꯟꯆꯅꯨ ꯑꯃꯗꯤ ꯃꯃꯥ ꯏꯕꯦꯝꯃ ꯔꯥꯙꯦꯁꯅꯥꯅ ꯊꯤꯡꯕꯗꯒꯤ ꯆꯠꯊꯣꯛꯇ꯭ꯔꯦ꯫ ꯊꯣꯏꯕꯤꯒꯤ ꯃꯊꯧꯅ ꯆꯤꯟꯕꯒ ꯔꯥꯖꯅ ꯆꯠꯊꯣꯛꯄ ꯉꯝꯗꯕꯒ ꯑꯅꯤꯗꯨ ꯎꯅꯗꯕ ꯀꯨꯏꯔꯦ ꯍꯥꯏꯕꯃꯛ ꯌꯥꯏ꯫ ꯎꯅꯗ꯭ꯔꯕꯁꯨ ꯐꯣꯟꯗꯗꯤ ꯑꯗꯨꯃꯛ ꯋꯥꯔꯤ ꯁꯥꯟꯅꯔꯝꯃꯤ꯫ ꯑꯗꯨꯕꯨ ꯔꯥꯖꯅ ꯊꯣꯏꯕꯤꯗ ꯃꯍꯥꯛꯀꯤ ꯑꯅꯥꯕꯒꯤ ꯃꯔꯝꯗ ꯁꯨꯛꯄꯟ ꯄꯜꯂꯝꯗꯦ꯫ ꯊꯣꯏꯕꯤꯅ ꯍꯪꯂꯛꯂꯕꯁꯨ ꯋꯥ ꯊꯩꯗꯣꯛꯄ ꯉꯥꯛꯇꯅꯤ꯫ ꯅꯨꯃꯤꯠꯇꯨ ꯔꯥꯖ ꯊꯣꯏꯕꯤꯗ ꯐꯣꯟ ꯇꯧꯔꯛꯏ꯫ "ꯊꯣꯏꯕꯤ꯫" "ꯗꯥ ꯔꯥꯖ꯫" "ꯂꯣꯏꯁꯤꯜꯂꯕ꯭ꯔꯣ?" "ꯂꯣꯏꯁꯤꯟꯕ ꯂꯣꯏꯔꯦ꯫" "ꯆꯥꯛꯇꯤ?" "ꯆꯥꯗ꯭ꯔꯤꯌꯦ꯫" "ꯂꯣꯏꯗ꯭ꯔꯤꯕꯣ?" "ꯂꯣꯏꯔꯦ꯫ ꯑꯩꯅ ꯊꯣꯡꯉꯦ ꯉꯁꯤꯗꯤ꯫" "ꯑꯦ, ꯅꯪꯅ?" "ꯍꯣꯏ, ꯑꯩꯅ꯫" "ꯅꯪꯕꯨ ꯆꯥꯛ ꯊꯣꯡꯕꯒ ꯍꯩꯕ꯭ꯔꯥꯅꯦ?" "ꯍꯩꯔꯦ꯫ ꯎꯇꯤ ꯊꯣꯡꯕꯁꯨ ꯍꯩꯔꯦ꯫ ꯗꯥ ꯔꯥꯖꯅ ꯄꯥꯝꯖꯕ ꯆꯒꯦꯝ ꯄꯣꯝꯕꯗꯣ ꯑꯗꯨꯁꯨ ꯍꯩꯔꯦ꯫" "ꯑꯁ, ꯑꯩꯗꯤ ꯆꯥꯅꯤꯡꯉꯦꯕꯣ꯫" "ꯗꯥ ꯔꯥꯖ, ꯂꯥꯛꯑꯣ, ꯑꯩ ꯊꯣꯡꯒꯦꯕ꯫" "ꯂꯥꯛꯀꯦ, ꯂꯥꯛꯀꯦ꯫" ꯊꯣꯏꯕꯤꯗꯨ ꯈꯨꯝꯗꯕꯤꯗ ꯉꯥꯏꯍꯥꯛ ꯇꯨꯃꯤꯟꯅ ꯂꯩ꯫ "ꯀꯩꯗꯧꯔꯒꯦ?" "ꯗꯥ ꯔꯥꯖ꯫" "ꯍꯥꯎꯅꯦ꯫" "ꯅꯪ ꯎꯗꯕ ꯀꯨꯏꯔꯦ꯫ ꯑꯩ ꯅꯪ ꯎꯅꯤꯡꯉꯦ꯫ ꯑꯩ ꯂꯥꯛꯅꯤꯡꯕꯅꯦ꯫ ꯑꯗꯨꯕꯨ ꯇꯥꯃꯣꯁꯦ ꯊꯕꯛ ꯁꯨꯛꯁꯪ ꯁꯪꯗ꯭ꯔꯦ꯫ ꯗꯥ ꯔꯥꯖ ꯑꯣꯏꯅ ꯂꯥꯛꯑꯣꯕ꯫" ꯊꯋꯥꯏ ꯑꯣꯏꯕꯤ ꯃꯍꯥꯛꯅ ꯍꯥꯏꯔꯛꯄ ꯋꯥꯍꯩꯗꯨ ꯇꯥꯕꯗ ꯔꯥꯖꯀꯤ ꯊꯃꯣꯏꯗꯨ ꯃꯆꯦꯠ ꯀꯌꯥ ꯊꯣꯛꯅ ꯀꯥꯏꯕꯗꯧꯅ ꯇꯧꯈꯤ꯫ ꯀꯗꯣꯝꯗꯒꯤ ꯍꯧꯔꯛꯈꯤꯕ ꯄꯤꯅꯣ ꯈꯪꯗꯦ, ꯃꯃꯤꯠ ꯑꯗꯨ ꯄꯤꯔꯥꯡꯇꯅ ꯊꯨꯝꯍꯠꯈꯤ꯫ "ꯗꯥ ꯔꯥꯖ, ꯇꯥꯕ꯭ꯔꯣ?" ꯃꯄꯤꯗꯨ ꯑꯃꯨꯛ ꯁꯠ ꯇꯩꯊꯣꯛꯇꯨꯅ ꯈꯨꯝꯂꯛꯏ꯫ "ꯂꯥꯛꯀꯦ, ꯑꯩ ꯂꯥꯛꯀꯦ꯫ ꯍꯣꯔꯦꯜꯗꯣ ꯁ꯭ꯀꯨꯜꯗ ꯂꯩꯔꯝꯃꯣ, ꯑꯩ ꯂꯧꯕ ꯂꯥꯛꯀꯦꯀꯣ꯫" ꯊꯣꯏꯕꯤ ꯍꯔꯥꯎꯅ, "ꯍꯣꯏ, ꯑꯩ ꯕꯁ ꯇꯣꯡꯉꯔꯣꯏꯒꯦꯀꯣ, ꯆꯟꯕꯤꯒ ꯉꯥꯏꯔꯝꯃꯒꯦ꯫ ꯃꯥ ꯌꯥꯎꯍꯜꯂꯔꯣꯏꯒꯦꯗ, ꯑꯩ ꯏꯇꯣꯝꯇ ꯉꯥꯏꯔꯝꯃꯒꯦꯀꯣ꯫" "ꯍꯣꯏꯅꯦ, ꯍꯣꯏꯅꯦ, ꯐꯔꯦꯁꯦ꯫ ꯊꯦꯡꯈ꯭ꯔꯅꯤ, ꯆꯥꯛ ꯆꯥꯊꯣꯛꯎꯔꯣ, ꯕꯁ ꯂꯥꯛꯄꯅ ꯍꯥꯜꯂꯅꯤ꯫" "ꯍꯣꯏ ꯗꯥ ꯔꯥꯖ, ꯑꯩ ꯊꯝꯃꯒꯦꯀꯣ꯫" "ꯊꯝꯃꯣ, ꯊꯝꯃꯣ꯫" ꯐꯣꯟ ꯊꯝꯈ꯭ꯔꯕ ꯃꯇꯨꯡ ꯔꯥꯖ ꯐꯣꯟꯗꯨꯗ ꯃꯨꯟꯅ ꯌꯦꯡꯗꯨꯅ ꯂꯩ꯫ ꯀꯔꯤꯒꯨꯝꯕ ꯈꯔ ꯋꯥꯈꯜꯗ ꯅꯤꯡꯁꯤꯡꯂꯛꯄꯗꯧꯅ ꯇꯧꯔꯛꯈꯤ꯫ ꯁꯨꯔꯅ, "ꯁꯥꯔ, ꯃꯥꯒꯤꯁꯦ ꯎꯄꯥꯏ ꯁꯨꯛꯂꯩ ꯂꯩꯔꯔꯣꯏꯗ꯭ꯔꯣ?" ꯑꯅꯤꯁꯅ, "ꯑꯩꯅ ꯉꯁꯥꯏ ꯍꯥꯏꯈ꯭ꯔꯕꯗꯨꯅꯤ, ꯀꯔꯤꯒꯨꯝꯕ ꯗꯣꯅꯔ ꯂꯩꯔꯕꯗꯤ ꯀꯟꯕ ꯉꯝꯅꯤ, ꯃꯗꯨ ꯅꯠꯇꯅꯗꯤ, I am sorry꯫" "ꯁꯥꯔ, ꯃꯥꯒꯤ ꯗꯣꯅꯔꯁꯤ ꯈꯔ ꯇꯥꯡꯉꯤꯅꯦ ꯁꯨꯔꯆꯟꯗ꯭ꯔ꯫ ꯕ꯭ꯂꯗ ꯒ꯭ꯔꯨꯞꯁꯨ ꯀꯃꯟ ꯑꯣꯏꯗꯕꯁꯤꯗꯅꯤ ꯑꯩꯅ ꯋꯥꯔꯤꯕꯁꯤꯁꯨ꯫ ꯅꯪꯒꯤ ꯅꯅꯥꯎꯅꯨꯄꯥ ꯄ꯭ꯔꯤꯊꯤꯕꯤꯔꯥꯖꯁꯦ ꯅꯨꯡꯁꯤꯅꯦ ꯑꯩꯁꯨ꯫ ꯁꯥꯔ, ꯗꯣꯅꯔ ꯐꯪꯅꯕ ꯊꯤꯁꯦ꯫ ꯑꯩꯒꯤ ꯏꯅꯥꯎꯒꯤ ꯄꯨꯟꯁꯤ ꯀꯟꯗꯕ ꯌꯥꯗꯕꯅꯦ꯫ ꯏꯁꯣꯔ ꯈꯨꯔꯨꯝꯁꯤ꯫ ꯀꯤꯗꯅꯤ ꯑꯅꯤꯃꯛ ꯐꯪꯁꯟ ꯇꯧꯗꯕꯁꯤꯗ ꯑꯩꯁꯨ ꯍꯥꯏꯐꯝ ꯈꯪꯗ꯭ꯔꯦ꯫ ꯑꯗꯨꯕꯨ ꯌꯦꯡꯁꯤ, ꯁꯨꯔꯆꯟꯗ꯭ꯔ, ꯑꯩꯅ ꯍꯧꯖꯤꯛ ꯍꯥꯞꯂꯤꯕ ꯐꯤꯜꯇꯔ ꯑꯁꯤꯅ ꯐꯪꯁꯟ ꯇꯧꯔꯤꯉꯩ ꯃꯔꯛꯁꯤꯗ ꯃꯥꯒꯤ ꯗꯣꯅꯔꯁꯦ ꯐꯪꯕ꯭ꯔꯥ ꯌꯦꯡꯉꯁꯤ꯫ ꯏꯁꯣꯔ ꯈꯨꯔꯨꯝꯁꯤꯀꯣ꯫ ꯑꯩꯁꯨ OPDꯗ ꯗ꯭ꯌꯨꯇꯤ ꯂꯩ, ꯆꯠꯂꯨꯈꯤꯒꯦꯀꯣ꯫" ꯁꯨꯔꯆꯟꯗ꯭ꯔꯁꯨ ꯗꯣꯛꯇꯔ ꯑꯅꯤꯁꯅ ꯆꯠꯈꯤꯕ ꯃꯥꯏꯀꯩꯗ ꯃꯨꯟꯅ ꯌꯦꯡꯗꯨꯅ ꯂꯩꯍꯧꯏ꯫ ꯔꯥꯖꯅ, "ꯇꯥꯃꯣ꯫" ꯁꯨꯔꯅ, "ꯄ꯭ꯔꯤꯊꯤ, ꯅꯪ ꯅꯁꯥ ꯈꯔ ꯅꯨꯡꯉꯥꯏꯔꯕꯣ?" "ꯉꯁꯤꯗꯤ ꯈꯔ ꯅꯨꯡꯉꯥꯏꯌꯦ꯫ ꯑꯗꯣ ꯗꯣꯛꯇꯔ ꯑꯅꯤꯁ ꯎꯅꯔꯛꯑꯕꯣ?" "ꯎꯅꯔꯛꯑꯦ꯫" "ꯀꯔꯤ ꯍꯥꯏꯔꯛꯑꯒꯦ?" "ꯀꯩꯁꯨ ꯊꯣꯏꯗꯣꯛꯄ ꯇꯧꯔꯣꯏ ꯍꯥꯏꯔꯛꯑꯦ꯫" ꯁꯤ ꯍꯥꯏꯗꯨꯅ ꯁꯨꯔꯗꯨ ꯃꯃꯥꯏ ꯂꯩꯊꯣꯛꯇꯨꯅ ꯀꯞꯄꯤ꯫ ꯔꯥꯖꯇꯤ ꯁꯨꯔꯒꯤ ꯋꯥꯗꯨꯗ ꯅꯣꯛꯐꯦꯠ ꯇꯧꯗꯨꯅ ꯂꯩ꯫ "ꯐꯔꯦꯗ, ꯌꯨꯝꯗ ꯍꯜꯂꯅꯤ ꯈꯟꯕꯗ꯫ ꯃꯁꯤꯗꯒꯤ ꯍꯦꯟꯅ ꯅꯨꯡꯉꯥꯏꯕ ꯑꯃ ꯂꯩꯇ꯭ꯔꯦꯍꯦ꯫ ꯅꯠꯇ꯭ꯔꯅꯦ, ꯇꯥꯃꯣ?" ꯔꯥꯖꯁꯨ ꯅꯣꯛꯐꯦꯠ ꯇꯧꯔꯝꯕꯗꯒꯤ ꯁꯨꯔꯅ ꯇꯨꯛꯊꯔꯒ ꯂꯩꯕꯗꯨ ꯎꯕꯗ ꯄꯥꯈꯠꯅ ꯍꯪꯂꯛꯏ꯫ "ꯇꯥꯃꯣ, ꯀꯩꯗꯧꯔꯦ?" "ꯀꯩꯁꯨꯝ ꯇꯧꯗꯤꯌꯦ꯫" "ꯇꯥꯃꯣ, ꯍꯥꯏꯌꯣ, ꯗꯣꯛꯇꯔꯅ ꯀꯔꯤ ꯍꯥꯏꯔꯛꯀꯦ?" "ꯄ꯭ꯔꯤꯊꯤ, ꯀꯩꯁꯨ ꯊꯣꯏꯗꯣꯛꯄ ꯂꯩꯇꯦ ꯍꯥꯏꯌꯦ꯫" "ꯇꯥꯃꯣ, ꯅꯅꯥꯎꯗꯣ ꯋꯥ ꯂꯣꯠꯄꯤꯒꯅꯨ꯫ ꯑꯁꯦꯡꯕꯗꯣ ꯑꯗꯨꯝ ꯍꯥꯏꯕꯤꯌꯣ꯫ ꯇꯥꯃꯣꯅ ꯐꯅ ꯂꯣꯠꯅꯕ ꯍꯣꯠꯅꯔꯕꯁꯨ ꯃꯥꯏꯊꯣꯡꯗ ꯇꯥꯔꯤꯕ ꯑꯋꯥꯕ ꯑꯗꯨꯗꯤ ꯅꯅꯥꯎꯅ ꯎꯕ ꯐꯪꯉꯦ ꯇꯥꯃꯣ꯫ ꯄ꯭ꯔꯤꯊꯤꯕꯤ, ꯍꯥꯏꯌꯣ ꯇꯥꯃꯣ꯫ ꯅꯪꯒꯤ ꯀꯤꯗꯅꯤ ꯗꯣꯅꯔꯁꯦ ꯇꯥꯡꯅꯤ ꯍꯥꯏꯅꯦ꯫ ꯅꯪꯒꯤ ꯕ꯭ꯂꯗ ꯒ꯭ꯔꯨꯞꯁꯦ ꯀꯃꯟ ꯑꯣꯏꯗꯦ, ꯑꯗꯨꯅꯅꯤ꯫ ꯑꯗꯨꯒꯤꯔꯣ ꯇꯥꯃꯣꯅ ꯉꯁꯥꯏꯗꯒꯤ ꯃꯪꯂꯤꯗꯣ? ꯃꯪꯗꯧꯕ ꯑꯩꯅ ꯃꯪꯗ꯭ꯔꯦ꯫ ꯔꯥꯖꯀꯤ ꯏꯇꯤꯡ ꯇꯤꯡꯅ ꯍꯥꯏꯗꯣꯔꯛꯄ ꯋꯥꯍꯩ ꯑꯗꯨ ꯇꯥꯕꯗ ꯁꯨꯔꯗꯨ ꯑꯉꯛꯄ ꯐꯥꯎꯔꯝꯃꯤ꯫ ꯔꯥꯖꯅ ꯃꯈꯥ ꯇꯥꯔꯛꯏ꯫ ꯇꯥꯃꯣ, ꯍꯦꯟꯖꯤꯟꯅ ꯈꯟꯕꯤꯔꯨꯅꯨ꯫ ꯑꯩꯒꯤ ꯂꯥꯏꯕꯛꯇ ꯇꯝꯂꯝꯂꯕꯅꯤ ꯁꯤꯗꯤ꯫ ꯃꯤꯑꯣꯏꯕ ꯑꯩꯈꯣꯏꯁꯦ ꯅꯣꯡꯃꯗꯤ ꯂꯣꯏꯅ ꯁꯤꯒꯗꯧꯕ ꯉꯥꯛꯇꯅꯦ꯫ ꯑꯍꯥꯟ ꯑꯀꯣꯟꯒꯤ ꯋꯥꯅꯦ꯫ ꯃꯁꯤꯗ ꯍꯦꯟꯅ ꯃꯤꯄꯥꯏꯕ ꯄꯣꯛꯅꯤꯡꯉꯥꯏ ꯑꯣꯏꯗꯦꯗ ꯇꯥꯃꯣ꯫ ꯀꯥꯟꯅꯗꯦꯁꯦ ꯁꯤꯗ ꯈꯟꯖꯤꯟꯗꯅ꯫ ꯍꯌꯦꯡꯁꯦ ꯑꯒ꯭ꯔꯥꯗ ꯆꯠꯂꯨꯁꯤꯔꯥ? ꯄꯥꯕꯨꯡꯗꯣ ꯑꯝꯇ ꯆꯠꯇ꯭ꯔꯤ ꯍꯥꯏꯌꯦ꯫ ꯄꯥꯕꯨꯡ ꯄꯨꯔꯒ ꯆꯠꯂꯨꯁꯦ꯫ ꯆꯠꯁꯤ꯫ ꯕꯨꯡꯉꯣ, ꯕꯨꯡꯉꯣ, ꯀꯩꯗꯧꯔꯒꯦ ꯅꯪꯕꯣ? ꯔꯥꯖꯁꯨ ꯃꯃꯥꯅ ꯀꯧꯔꯛꯄꯗꯨꯗ ꯒ꯭ꯌꯥꯟ ꯇꯥꯔꯛꯏ꯫ ꯍꯥ, ꯏꯃꯥ꯫ ꯀꯩꯗꯧꯔꯒꯦ ꯅꯪꯕꯣ? ꯀꯩꯝ ꯇꯧꯗꯦ, ꯏꯃꯥ꯫ ꯅꯁꯥ ꯅꯨꯡꯉꯥꯏꯇꯕ꯭ꯔꯣ? ꯅꯪ ꯇꯥꯃꯣ ꯁꯨꯔꯆꯟꯗ꯭ꯔꯗ ꯄꯥꯎ ꯍꯥꯏꯈꯤꯁꯤꯔꯣ? ꯅꯠꯇ꯭ꯔꯒ ꯅꯃꯥꯟꯅꯕ ꯕꯤꯀꯥꯁꯇꯣ ꯐꯣꯟ ꯇꯧꯈꯣ꯫ ꯑꯩꯈꯣꯏ ꯂꯥꯛꯀꯦ ꯍꯥꯏꯈꯣꯗꯅ꯫ ꯏꯃꯥ, ꯑꯩ ꯀꯩꯝ ꯇꯧꯗꯦꯕ꯫ ꯄꯥꯕꯨꯡꯗꯤ? ꯇꯥ ꯏꯕꯣꯍꯜꯒꯤ ꯃꯆꯥꯒꯤ ꯆꯥꯛꯀꯧꯕ ꯑꯃ ꯆꯠꯈꯤꯅꯦ꯫ ꯀꯔꯤ ꯍꯥꯏꯅꯤꯡꯒꯦ ꯏꯆꯥꯕꯣ? ꯐꯣꯟ ꯇꯧꯁꯤꯔꯥ? ꯇꯧꯔꯨꯔꯅꯨ, ꯏꯃꯥ꯫ ꯀꯩꯗꯧꯔꯒꯦ ꯅꯪꯕꯣ? ꯄꯥꯕꯨꯡ ꯍꯜꯂꯛꯑꯒ ꯑꯩ ꯒꯥꯔꯤꯗꯣ ꯂꯧꯒꯦ ꯇꯧꯕꯅꯦ꯫ ꯀꯗꯥꯏ ꯆꯠꯀꯦ ꯍꯥꯏꯕꯅꯣ ꯏꯆꯥꯕꯣ? ꯊꯕꯛ ꯑꯝꯇ ꯆꯠꯂꯨꯒꯦ ꯇꯧꯕꯅꯦ꯫ ꯀꯗꯥꯏꯗꯅꯣ? ꯀꯔꯤ ꯊꯕꯛꯅꯣ? ꯅꯪ ꯄꯥꯕꯨꯡ ꯍꯜꯂꯛꯑꯒ ꯄꯨꯟꯅ ꯆꯠꯃꯤꯟꯅꯔꯣ꯫ ꯑꯩ ꯏꯇꯣꯝꯇ ꯆꯠꯀꯦ꯫ ꯏꯃꯥ, ꯊꯣꯏꯕꯤꯗꯣ ꯎꯗꯕ ꯀꯨꯏꯔꯦ꯫ ꯑꯩ ꯃꯥ ꯑꯃꯨꯛꯇ ꯎꯅꯔꯨꯒꯦ꯫ ꯕꯨꯡꯉꯣ꯫ ꯑꯩ ꯀꯔꯤꯝ ꯇꯧꯔꯣꯏ ꯏꯃꯥ꯫ ꯑꯗꯨꯒꯤ ꯏꯃꯥ, ꯆꯦꯆꯧꯗꯣ ꯍꯣꯔꯦꯟ ꯐꯣꯟ ꯇꯧꯔꯛꯑꯗꯤ ꯊꯣꯛꯂꯛꯇꯕ ꯌꯥꯗꯦꯅ ꯈꯔ ꯍꯥꯏꯌꯨꯀꯣ꯫ ꯆꯦꯆꯧꯁꯨ ꯎꯅꯤꯡꯉꯦ꯫ ꯉꯁꯤ ꯃꯪꯗ ꯎꯔꯝꯃꯦ꯫ ꯍꯟꯗꯛ ꯂꯥꯛꯂꯤꯕ ꯁꯟꯗꯦꯁꯤꯗ ꯆꯦꯆꯧꯅꯦ, ꯊꯣꯏꯕꯤꯅꯦ, ꯚꯛꯇꯤꯅꯦ, ꯁꯅꯥꯇꯣꯝꯕꯅꯦ ꯑꯩꯈꯣꯏꯗ ꯄꯨꯂꯞ ꯆꯥꯛ ꯆꯔꯥ ꯑꯃꯇ ꯆꯥꯃꯤꯟꯅꯒꯦ ꯈꯜꯂꯦ꯫ ꯏꯃꯥꯅꯁꯨ ꯄꯥꯕꯨꯡꯗ ꯈꯔ ꯍꯥꯏꯕꯤꯌꯨꯀꯣ꯫ ꯀꯨꯏꯔꯦ ꯄꯨꯟꯗꯕ, ꯑꯝꯇ ꯄꯨꯜꯍꯧꯒꯦ꯫ ꯔꯥꯙꯦꯁꯨ ꯃꯆꯥꯅ ꯍꯥꯏꯅꯤꯡꯂꯤꯕꯗꯨ ꯀꯔꯤꯅꯣ ꯍꯥꯏꯕ ꯈꯪꯉꯤ꯫ ꯊꯃꯣꯏꯗ ꯃꯔꯤ ꯊꯣꯛꯅ ꯆꯥꯛꯂꯛꯂꯤ꯫ ꯀꯅꯥꯅꯕꯨ ꯆꯥꯛꯂꯣꯏꯗꯕꯒꯦ? ꯃꯆꯥꯅꯨꯄꯥ ꯑꯃꯈꯛ ꯌꯥꯎꯖꯕꯗꯨꯕꯨ ꯀꯤꯗꯅꯤ ꯑꯅꯤꯃꯛ ꯐꯦꯜ ꯑꯣꯏꯗꯨꯅ ꯂꯩꯔꯤꯕꯅꯤ꯫ ꯗꯣꯅꯔ ꯑꯃꯠꯇꯁꯨ ꯐꯪꯗ꯭ꯔꯤ꯫ ꯍꯤꯡꯕ ꯁꯤꯕ ꯑꯅꯤꯒꯤ ꯃꯔꯛꯇ ꯅꯣꯡꯗꯝꯕ ꯃꯥꯒꯤ ꯅꯣꯡꯗꯝꯈꯣꯜ ꯉꯥꯏꯗꯨꯅ ꯍꯤꯡꯂꯤꯕ ꯄ꯭ꯔꯤꯊꯤꯕꯤꯔꯥꯖꯅꯤ꯫ ꯃꯆꯥꯒꯤ ꯃꯃꯥꯡꯗ ꯑꯋꯥꯕ ꯅꯨꯡꯉꯥꯏꯇꯕꯒꯤ ꯃꯇꯧ ꯎꯠꯂꯨꯔꯕꯗꯤ ꯃꯆꯥꯅ ꯍꯦꯟꯅ ꯅꯨꯡꯉꯥꯏꯈꯤꯔꯣꯏ ꯈꯟꯅ ꯔꯥꯙꯦꯁꯨ ꯃꯄꯨꯛꯅꯤꯡ ꯐꯥꯊꯔꯗꯨꯅ ꯍꯥꯏꯔꯛꯏ, "ꯍꯣꯏ, ꯍꯣꯏ, ꯏꯃꯥꯅ ꯐꯅꯕ ꯁꯤꯜꯂꯒꯦ꯫ ꯆꯥꯛ ꯆꯥꯊꯣꯛꯎꯔꯁꯤꯗꯅ ꯍꯤꯗꯥꯛ ꯆꯥꯅꯕ꯫" "ꯍꯣꯏ, ꯏꯃꯥ꯫" ꯁꯣꯝꯗꯅ ꯊꯣꯏꯕꯤ ꯆꯟꯕꯤꯒ ꯋꯥꯔꯤ ꯁꯥꯟꯅꯔꯤ꯫ ꯊꯣꯏꯕꯤꯅ, "ꯍꯣꯔꯦꯟꯗꯤ ꯅꯪ ꯆꯠꯂꯝꯃꯣꯀꯣ, ꯑꯩ ꯕꯁ ꯇꯣꯡꯉꯔꯣꯏꯕ꯫" "ꯀꯩꯒꯤꯅꯣ?" "ꯗꯗꯥ ꯔꯥꯖ ꯂꯥꯛꯀꯦ ꯍꯥꯏꯌꯦ꯫" "ꯁꯦꯁ, ꯀꯨꯏꯔꯦ ꯎꯅꯗꯕ, ꯉꯁꯤꯗꯤ ꯎꯕ ꯐꯪꯂꯅꯤꯌꯦ꯫ ꯏꯔꯥꯡ ꯈꯨꯐꯗꯤꯀꯣ꯫ ꯅꯪꯁꯨ ꯅꯪꯒꯤ ꯃꯇꯝꯗꯣ ꯂꯥꯛꯑꯒ ꯈꯪꯅꯤꯗ꯫ ꯍꯥꯏꯁꯨ ꯍꯥꯏꯕꯅꯤ ꯊꯣꯏꯕꯤ, ꯅꯪꯒꯤ ꯃꯑꯣꯡꯁꯤ ꯎꯔꯒꯅꯦ ꯑꯩ ꯅꯨꯄꯥ ꯀꯣꯏꯅꯤꯡꯉꯦꯀꯣ꯫ ꯑꯩꯄꯥ, ꯑꯗꯨꯁꯨ ꯗꯥ ꯔꯥꯖꯀꯨꯝꯕ꯫ ꯃꯥꯅ ꯅꯪꯉꯣꯟꯗ ꯂꯣꯏꯅꯕꯤꯔꯤ ꯁꯨꯃꯥꯏꯅ ꯂꯣꯏꯅꯕꯤꯕ ꯅꯨꯄꯥ ꯄꯥꯝꯃꯤ꯫ ꯀꯔꯤ, ꯃꯣꯏꯒꯤ ꯀ꯭ꯔꯤꯟꯗꯥꯅꯒ ꯀꯣꯏꯔꯤ ꯅꯨꯄꯥꯁꯦ, ꯑꯁꯤꯒꯨꯝꯕꯗꯤ ꯇꯜꯂꯤ꯫" "ꯀꯩꯒꯤꯅꯣ? ꯑꯁꯤ ꯐꯠꯇ꯭ꯔꯣ? ꯒ꯭ꯔꯤꯟꯗꯥꯅ ꯍꯥꯏꯔꯤꯈꯩꯗ ꯏꯟꯗꯅ ꯇꯧꯔꯤꯁꯦ?" "ꯍꯣ, ꯄꯥꯝꯗꯦ, ꯄꯥꯝꯗꯦ꯫ ꯑꯩ ꯑꯙꯥ ꯃꯣꯔꯥ ꯃꯥꯜꯂꯤꯀꯣ ꯁꯦ꯫ ꯅꯨꯄꯥ ꯑꯁꯦ ꯑꯩ ꯌꯥꯝ ꯍꯩꯅꯖꯗꯦꯕ꯫" "ꯏꯁ, ꯍꯣꯏ, ꯍꯣꯏ, ꯗꯥ ꯔꯥꯖꯀꯨꯝꯕ ꯅꯨꯄꯥ ꯃꯕꯨꯛ ꯌꯥꯝ ꯐꯕ, ꯏꯪ ꯇꯞꯄ ꯑꯃ ꯐꯪꯖꯔꯣ꯫ ꯃꯁꯛ ꯐꯖꯕꯁꯨ ꯍꯥꯏꯔꯝꯃꯣ꯫" "ꯍꯣꯏ, ꯍꯣꯏ, ꯃꯁꯛ ꯐꯖꯕꯁꯨ ꯌꯥꯎꯔꯦꯀꯣ꯫ ꯑꯗꯨꯏꯗꯤ ꯌꯥꯔꯦꯗꯅ꯫" ꯑꯁꯨꯝꯅ ꯑꯅꯤꯗꯨ ꯀ꯭ꯂꯥꯁ ꯌꯥꯎꯈ꯭ꯔꯦ꯫ ꯅꯨꯡꯊꯤꯜꯒꯤ ꯄꯨꯡ 2ꯃꯨꯛ ꯇꯥꯕꯒꯤ ꯑꯗꯨꯋꯥꯏꯗ ꯔꯥꯖ ꯃꯐꯤ ꯃꯔꯣꯜ ꯂꯣꯏꯁꯤꯜꯂꯤ꯫ ꯄꯟꯆꯅꯨꯅ, "ꯕꯨꯡꯉꯣ, ꯄꯥꯕꯨꯡ, ꯏꯄꯥꯒ ꯆꯠꯁꯤꯗꯅ ꯅꯪꯒꯤ ꯊꯕꯛꯇꯣ꯫ ꯌꯥꯅꯤꯌꯦ, ꯀꯩꯁꯨ ꯇꯧꯔꯣꯏꯕ꯫ ꯅꯪ ꯀꯣꯛ ꯉꯥꯎꯕꯤꯗꯣ ꯍꯧꯔꯛꯑꯗꯤ ꯀꯃꯥꯏ ꯇꯧꯅꯤ?" "ꯍꯧꯔꯣꯏꯗ, ꯍꯤꯗꯥꯛ ꯆꯥꯈ꯭ꯔꯗꯨꯗꯤ꯫ ꯊꯦꯡꯉꯦ, ꯑꯩ ꯆꯠꯂꯒꯦ꯫ ꯃꯤꯅ ꯉꯥꯏꯕꯗꯣ ꯅꯨꯡꯉꯥꯏꯇꯤꯌꯦ꯫ ꯑꯩꯅ ꯑꯣꯏꯅ ꯉꯥꯏꯔꯨꯒꯦ꯫ ꯀꯗꯥꯏ, ꯒꯥꯔꯤ ꯁꯣꯗꯤ ꯄꯥꯕꯨꯡ?" "ꯒꯥꯔꯤ ꯁꯣꯕꯨꯗꯤ ꯁꯤꯗ ꯂꯩꯔꯁꯦ꯫ ꯏꯄꯥꯗꯤ ꯆꯠꯍꯟꯅꯤꯡꯈꯤꯗ꯭ꯔꯦꯗ ꯕꯨꯡꯉꯣ꯫" "ꯀꯩꯁꯨ ꯇꯧꯔꯣꯏꯕ, ꯑꯩ ꯆꯠꯂꯦꯀꯣ꯫" ꯁꯤ ꯍꯥꯏꯔꯒ ꯔꯥꯖ ꯈꯣꯡꯀꯥꯞ ꯑꯃ ꯑꯅꯤ ꯊꯥꯡꯕ ꯍꯧꯏ꯫ ꯊꯣꯡ ꯑꯗꯨ ꯍꯥꯡꯗꯣꯛꯀꯦ ꯇꯧꯕꯒ ꯃꯀꯣꯛ ꯄꯥꯏꯗꯨꯅ ꯍꯥꯏꯊꯈ꯭ꯔꯦ꯫ ꯄꯟꯆꯅꯨꯁꯨ ꯄꯥꯈꯠꯅ ꯄ꯭ꯔꯞ ꯄ꯭ꯔꯞ ꯆꯦꯟꯁꯤꯜꯂꯤ꯫ ꯄꯟꯆꯅꯨꯅ, "ꯕꯨꯡꯉꯣ, ꯕꯨꯡꯉꯣ!" "ꯀꯩꯗꯧꯔꯒꯦ ꯆꯥꯕ?" "ꯍꯥꯏ ꯃꯃꯥ, ꯇꯥꯔꯤꯕ ꯅꯪꯕꯣ? ꯑꯉꯥꯡꯁꯤ ꯀꯩꯅꯣꯝꯃ ꯇꯧꯈ꯭ꯔꯦꯅꯦ꯫" "ꯄꯥꯕꯨꯡ, ꯑꯩ ꯑꯝꯇ ꯍꯤꯞꯀꯦꯕ꯫ ꯀꯣꯛꯁꯦ ꯈꯤꯇꯪ ꯉꯥꯎꯋꯦ꯫ ꯁꯦ ꯁꯦ, ꯇꯞꯅ ꯍꯧꯒꯠꯁꯤꯀꯣ꯫ ꯏꯄꯥ ꯉꯥꯛꯀꯦꯁꯦ꯫" ꯇꯟꯖꯥꯗꯨꯗ ꯔꯥꯙꯦꯁꯨ ꯆꯦꯟꯁꯤꯜꯂꯛꯏ꯫ "ꯀꯔꯤ? ꯏꯆꯥ ꯀꯩꯗꯧꯔꯦꯕ? ꯕꯨꯡꯉꯣ, ꯀꯩꯗꯧꯔꯦ ꯏꯆꯥꯕꯣ?" "ꯐꯃꯨꯡꯁꯦ ꯑꯝꯇ ꯂꯣꯏꯁꯤꯜꯂꯨꯁꯦ꯫ ꯑꯉꯥꯡꯁꯦ ꯑꯝꯇ ꯍꯤꯞꯍꯟꯁꯦ꯫" "ꯍꯣꯏ, ꯍꯣꯏ꯫ ꯁꯦ, ꯇꯞꯅ ꯑꯝꯇ ꯇꯧꯕꯤꯌꯣ꯫" ꯔꯥꯖꯅ, "ꯑꯩꯒꯤ ꯐꯣꯟꯗꯣ꯫" ꯄꯟꯆꯅꯨꯅ, "ꯁꯤꯗ ꯂꯩꯌꯦ ꯏꯕꯨꯡꯉꯣ꯫ ꯑꯝꯇ ꯄꯤꯔꯛꯑꯣ ꯄꯥꯕꯨꯡ꯫ ꯁꯦ, ꯁꯦ꯫" ꯊꯣꯏꯕꯤꯁꯨ ꯁꯨꯇꯤ ꯊꯥꯔꯗꯨꯅ ꯊꯣꯔꯛꯏ꯫ ꯊꯣꯏꯕꯤꯅ, "ꯆꯟꯕꯤ, ꯑꯩ ꯂꯩꯍꯧꯔꯒꯦꯀꯣ꯫ ꯍꯣꯔꯦꯟ ꯍꯪꯉꯛꯑꯁꯨ ꯑꯗꯨꯝ ꯍꯥꯏꯕꯤꯔꯣꯀꯣ꯫ ꯍꯣꯏ, ꯐꯖꯅ ꯆꯠꯂꯨꯀꯣ꯫" "ꯊꯣꯏꯕꯤ꯫" "ꯑꯩꯗꯤ ꯅꯪ ꯃꯅꯨꯡꯗ ꯑꯣꯏꯅ ꯉꯥꯏꯍꯟꯅꯤꯡꯉꯤꯕꯣ꯫" "ꯌꯥꯅꯤꯗ, ꯂꯥꯛꯆꯔꯅꯤꯌꯦ꯫ ꯗꯥ ꯔꯥꯖꯇꯤ ꯀꯩꯁꯨ ꯀꯨꯏꯗꯕꯅꯦ꯫ ꯍꯥꯏꯔꯝꯕ ꯃꯇꯝ ꯁꯣꯏꯒꯟꯗꯕꯅꯦ꯫" "ꯐꯔꯦ, ꯐꯔꯦ, ꯑꯗꯨꯗꯤ ꯑꯩ ꯆꯠꯂꯦꯀꯣ꯫ ꯍꯣꯏ, ꯕꯥꯏ꯫" ꯆꯟꯕꯤꯁꯨ ꯇꯨꯡ ꯍꯟꯅ ꯊꯣꯏꯕꯤꯗ ꯌꯦꯡ ꯌꯦꯡꯗꯨꯅ ꯆꯠꯈ꯭ꯔꯦ꯫ ꯊꯣꯏꯕꯤꯗꯤ ꯂꯦꯞꯇꯨꯅ ꯂꯩꯍꯧꯔꯤ꯫ ꯃꯐꯝꯗꯨꯗ ꯂꯩꯔꯝꯕ ꯃꯤ ꯈꯨꯗꯤꯡ ꯃꯊꯪ ꯃꯊꯪ ꯁꯨꯝ ꯆꯠꯅꯈ꯭ꯔꯦ꯫ ꯍꯧꯖꯤꯛꯇꯤ ꯊꯣꯏꯕꯤ ꯃꯊꯟꯗ ꯉꯥꯏꯍꯧꯔꯦ꯫ ꯈꯨꯗꯥꯡꯗ ꯁꯤꯔꯤꯕ ꯘꯔꯤ ꯑꯗꯨ ꯍꯥꯏꯐꯦꯠ ꯌꯦꯡꯂꯨꯕꯗ 3ꯒ ꯃꯤꯅꯤꯠ 20 ꯇꯥꯗꯨꯅ ꯂꯩꯔꯝꯕꯗꯨ ꯎꯕꯗ ꯃꯃꯤꯠ ꯑꯔꯥꯎꯕꯗꯨ ꯑꯃꯨꯛꯀ ꯍꯦꯟꯅ ꯂꯥꯎꯊꯣꯛꯇꯨꯅ ꯘꯔꯤꯗꯨꯗ ꯃꯨꯟꯅ ꯌꯦꯡꯉꯤ꯫ ꯊꯣꯏꯕꯤꯅ, "ꯑꯦ, 20 ꯃꯤꯅꯤꯠꯁ ꯍꯦꯜꯂꯁꯤꯐꯥꯎ ꯂꯥꯛꯇꯦꯅꯦ꯫ ꯅꯠꯇꯦ, ꯃꯥꯕꯨ ꯂꯥꯛꯑꯔꯣꯏꯗꯣꯏ ꯖꯥꯠꯂꯕ? ꯕꯁꯇꯁꯨ ꯌꯥꯎꯍꯧꯗꯒꯨꯝ ꯇꯧ꯫ ꯑꯩꯕꯨ ꯐꯔꯛ ꯇꯥꯗꯣꯏ ꯖꯥꯠꯂꯣ?" ꯍꯪꯒꯠ ꯍꯟꯗ ꯆꯠꯄ ꯁꯥꯟꯅꯗꯨꯅ ꯂꯩ꯫ ꯁꯣꯔꯣꯛ ꯑꯗꯣꯝꯗ ꯑꯃꯨꯛ ꯑꯃꯨꯛ ꯆꯦꯞꯊꯗꯨꯅ ꯔꯥꯖ ꯂꯥꯛꯄ꯭ꯔꯥ ꯍꯥꯏꯗꯨꯅ ꯌꯦꯡꯉꯤ꯫ ꯂꯥꯛꯑꯝꯗꯕꯗꯨꯗ ꯑꯃꯨꯛ ꯁꯨꯒꯠꯂꯤ꯫ "ꯊꯣꯏꯕꯤ!" ꯔꯥꯖ ꯂꯥꯛꯑꯦ ꯈꯟꯅ ꯃꯣꯃꯣꯟ ꯅꯣꯛꯅ ꯃꯃꯥꯏꯗꯨ ꯂꯩꯊꯣꯔꯛꯏ꯫ ꯑꯗꯨꯕꯨ ꯃꯗꯨꯒꯤ ꯇꯥꯏꯑꯣꯟꯅꯕꯗ ꯂꯦꯞꯂꯝꯂꯤꯕ ꯅꯨꯄꯥꯗꯨ ꯎꯕꯗ ꯅꯣꯛꯂꯝꯕ ꯃꯥꯏꯊꯣꯡ ꯁꯠ ꯃꯥꯡꯈꯤ꯫ ꯑꯁꯥꯎꯕꯒꯤ ꯁꯛꯐꯝꯅ ꯃꯍꯨꯠ ꯁꯤꯟꯈ꯭ꯔꯦ꯫ ꯍꯩꯅꯗꯕ ꯃꯇꯧ ꯎꯠꯇꯨꯅ ꯃꯃꯥꯏꯗꯨ ꯁꯠ ꯑꯃꯨꯛ ꯂꯩꯊꯣꯛꯇꯨꯅ ꯃꯈꯣꯡ ꯑꯗꯨ ꯊꯥꯡꯕ ꯍꯧꯏ꯫